ꯍꯥꯏꯔꯤꯕ ꯔꯦꯞꯇꯨꯗꯤ ꯑꯩꯈꯣꯏꯒꯤ ꯏꯪꯂꯤꯁꯇꯤ ꯑꯩꯈꯣꯏ ꯁꯥꯏꯟꯇꯤꯁꯅꯐꯥꯎ ꯈꯪꯗꯕ ꯏꯪꯂꯤꯁ꯫ ꯑꯩ ꯏꯁꯥꯃꯛꯁꯨ ꯈꯪꯗꯦ ꯑꯩ ꯂꯣꯜꯂꯤꯁꯦ꯫ ꯍꯜꯂꯣ ꯒꯥꯏꯁ, ꯉꯁꯤ ꯃꯌꯥꯝꯒ ꯄꯨꯟꯅ ꯌꯦꯡꯃꯤꯟꯅꯒꯗꯣꯏꯕ ꯚꯤꯗꯤꯑꯣꯁꯦ ꯅꯨꯃꯤꯠꯂꯩ ꯁꯣꯡ꯫ ꯅꯨꯃꯤꯠꯂꯩꯁꯦ ꯑꯩ ꯑꯅꯤ ꯑꯍꯨꯝꯂꯛ ꯁꯨꯔꯝꯃꯅꯤ꯫ ꯑꯗꯣ ꯑꯅꯤꯔꯛ ꯑꯍꯨꯝꯂꯛ ꯁꯨꯕꯁꯦ ꯁꯤꯅ ꯅꯍꯥꯟꯒꯤꯒ ꯃꯥꯟꯅꯗꯦ꯫ ꯁꯤꯅ ꯁ꯭ꯇꯦꯖ ꯁꯣꯡ, ꯑꯦꯖꯦꯅꯦ, ꯁꯅꯥꯍꯜꯅꯦ, ꯕꯤꯅꯟꯗꯅꯦ, ꯃꯣꯏ ꯑꯍꯨꯝ ꯄꯨꯟꯅ ꯁꯛꯃꯤꯟꯅꯕ꯫ ꯑꯦꯖꯦ ꯃꯩꯁꯅꯥꯝ, ꯁꯅꯥꯍꯜ ꯑꯃꯁꯨꯡ ꯗꯥꯏꯔꯦꯛꯇꯔ ꯕꯤꯅꯟꯗ ꯑꯦꯟ ꯑꯄꯤꯛ꯫ ꯑꯄꯤꯛꯅ ꯖꯒꯣꯏ ꯁꯥꯕꯅꯦ ꯁꯤ ꯏꯁꯩꯁꯦ꯫ ꯑꯗꯣ ꯑꯩꯒꯤ ꯀꯃꯦꯟꯇꯁꯨ, ꯀꯃꯦꯟ ꯁꯦꯛꯁꯟꯗ ꯁꯤꯒꯤ ꯚꯤꯗꯤꯑꯣꯁꯦ ꯔꯤꯌꯦꯛꯁꯟ ꯇꯧꯕꯤꯔꯣ ꯍꯥꯏꯕ ꯌꯥꯝ ꯅꯨꯡꯉꯥꯏꯖꯩ꯫ ꯑꯗꯨꯒ ꯑꯇꯣꯞꯄ ꯃꯌꯥꯝ ꯑꯃꯁꯨ ꯍꯥꯏꯔꯛꯑꯦ, ꯁꯖꯦꯁꯟ ꯇꯧꯕꯤꯔꯛꯑꯦ, ꯌꯥꯝ ꯅꯨꯡꯉꯥꯏꯖꯩ꯫ ꯑꯗꯣ ꯑꯩ ꯃꯊꯪ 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 ꯇꯧꯖꯔꯛꯀꯦ꯫ ꯑꯗꯣ ꯚꯤꯗꯤꯑꯣꯁꯦ ꯀꯃꯥꯏꯅ ꯇꯧꯒꯦ ꯍꯥꯏꯕꯗꯣ ꯄꯨꯟꯅ ꯌꯦꯡꯃꯤꯟꯅꯁꯤ꯫ ꯃꯌꯥꯝ ꯕꯤꯅꯟꯗ ꯑꯃꯗꯤ ꯁꯅꯥꯍꯟ ꯑꯍꯧꯕ ꯈꯨꯕꯥꯛ ꯑꯃ ꯈꯨꯕꯤꯌꯨ꯫ ꯃꯌꯥꯝꯁꯨ ꯁꯣꯏꯗꯅ ꯈꯪꯕꯤꯔꯝꯂꯒꯅꯤ꯫ ꯃꯌꯥꯝꯕꯨ ꯅꯣꯛꯍꯟꯅꯕ ꯍꯣꯠꯅꯕꯤꯔꯤꯕ ꯌꯥꯝꯅ ꯇꯦꯂꯦꯟꯇꯦꯠ ꯑꯣꯏꯕ ꯃꯤꯁꯛ ꯑꯃꯈꯛꯅꯤ ꯕ꯭ꯔꯗꯔ ꯕꯤꯅꯟꯗ꯫ ꯑꯩ ꯏꯁꯩ ꯄꯨꯂꯞ ꯄꯨꯟꯅ ꯈꯨꯗꯣꯜ ꯇꯝꯖꯒꯦ꯫ ꯁꯣꯁꯤꯌꯦꯜ ꯋꯦꯜꯐꯤꯌꯔ ꯀ꯭ꯂꯕ ꯍꯥꯏꯅ ꯃꯅꯣꯖꯇ ꯗꯦꯗꯤꯀꯦꯠ ꯇꯧꯖꯒꯦ꯫ ꯃꯌꯥꯏ ꯂꯝꯕꯤ ꯍꯥꯏꯔ ꯀꯩꯅꯣ? ꯃꯌꯥꯏ ꯂꯩꯀꯥꯏ ꯍꯥꯏꯕ꯫ ꯀꯔꯤ ꯃꯌꯥꯏ ꯂꯩꯀꯥꯏꯅꯣ ꯍꯥꯏ? ꯀꯣꯚꯔ ꯗ ꯁꯣꯡ ꯍꯥꯏ꯫ ꯑꯣ, ꯍꯤꯌꯥꯡꯊꯥꯡ ꯃꯌꯥꯏ ꯂꯩꯀꯥꯏ꯫ ꯈꯜꯂꯨꯅꯨ ꯑꯇꯣꯞꯄ ꯀꯅꯥꯅ꯫ ꯑꯗꯨꯝ ꯅꯨꯡꯉꯥꯏ ꯁꯤ ꯏꯁꯩꯁꯦ ꯇꯥꯔꯤꯁꯦ, ꯑꯗꯨꯝ ꯅꯨꯡꯉꯥꯏ꯫ ꯅꯣꯛꯈꯥꯏꯔꯤ ꯃꯌꯥꯝꯁꯦ꯫ ꯑꯩꯁꯦ ꯅꯪ ꯇꯔꯤ ꯑꯌꯨꯛꯀꯤ ꯅꯨꯃꯤꯠꯅꯤ, ꯅꯪꯅꯁꯨ ꯑꯣꯏꯕꯤꯌꯨ ꯑꯩꯇꯒꯤ ꯅꯨꯃꯤꯠꯂꯩ꯫ ꯆꯥꯛ ꯍꯥꯞꯆꯤꯜꯂꯛꯄ ꯃꯥꯜꯂꯦ꯫ ꯗꯪ ꯗꯪ꯫ ꯁꯅꯥꯒꯤ ꯗ꯭ꯔꯦꯁꯁꯤꯁꯨ ꯅꯩꯌꯦ꯫ ꯃꯌꯥꯝ ꯑꯍꯧꯕ ꯈꯨꯕꯥꯛ ꯑꯃ꯫ ꯅꯨꯃꯤꯠꯇ ꯌꯦꯡꯖꯕꯤ ꯅꯨꯃꯤꯠ ꯂꯩꯅꯤ ꯀꯣꯔꯧꯅ ꯆꯪꯈ꯭ꯔꯒ ꯅꯪꯁꯨ ꯂꯨꯞꯊꯈꯤ꯫ ꯀꯤꯔꯨꯅꯨ ꯇꯥꯔꯨꯅꯨ ꯉꯝꯂꯕ ꯃꯤꯁꯨ ꯃꯛꯅꯕ ꯄꯨꯛꯆꯦꯜꯅꯤ꯫ ꯂꯥꯏꯅꯥꯗ ꯌꯣꯝꯂꯤ꯫ ꯂꯥꯛꯂꯣ ꯅꯤꯡꯇꯝꯅ ꯂꯩꯀꯣꯜꯁꯤꯗ ꯄꯦꯟꯖꯒꯦ ꯅꯣꯛꯆꯒꯦ ꯎꯔꯒ꯫ Once more, once more, let's go, get. ꯑꯣꯏꯕꯤꯌꯨ ꯅꯪꯅ ꯅꯨꯃꯤꯠ ꯂꯩ꯫ ꯁꯤꯅꯤ ꯌꯥꯝ ꯄꯦꯟꯖꯔꯤꯁꯦ꯫ ꯁꯅꯥꯁꯨ ꯐꯖꯅ ꯁꯛꯑꯦ꯫ ꯗꯦꯗꯤꯀꯦꯁꯟꯁꯦ ꯌꯥꯝ ꯌꯥꯎꯅ ꯁꯛꯑꯦꯕ, ꯌꯥꯝ ꯁꯛꯅꯤꯡꯅ꯫ ꯅꯣꯛꯁꯜꯂꯣ ꯍꯥꯏꯔꯗꯤ ꯃꯥꯒꯤ꯫ ꯃꯇꯝꯁꯦ ꯑꯣꯏꯔꯛꯂꯁꯨ ꯃꯤꯄꯥꯏꯕ ꯐꯥꯎꯈꯤꯅꯨ꯫ ꯂꯥꯛꯂꯔꯣꯏ ꯈꯟꯅ꯫ ꯑꯁ, ꯑꯕꯤ ꯀꯥꯈꯠꯂꯛꯑꯦ꯫ ꯗꯥꯟꯁ ꯇꯧꯈꯠꯂꯛꯄ ꯃꯥꯜꯂꯦ꯫ ꯑꯦꯖꯦꯗꯤ ꯅꯣꯛꯈꯥꯏ꯫ ꯃꯣꯏ ꯑꯍꯨꯝꯒꯤ ꯇꯥꯔꯦ ꯁ꯭ꯇꯦꯖꯁꯦ꯫ ꯁꯣꯔꯒ ꯇꯠꯅꯤ ꯃꯁꯤ꯫ Thank you. ꯅꯩꯁꯜꯂꯛꯄ ꯋꯥꯅ꯫ ꯑꯩ ꯃꯌꯥꯝꯅꯕꯨꯗꯤ ꯍꯦꯟꯅ ꯈꯪꯕꯤꯔꯦ, ꯑꯗꯨꯕꯨ ꯃꯌꯥꯝꯗ ꯑꯃꯨꯛꯀ ꯍꯟꯅ ꯑꯩ ꯃꯌꯥꯝꯗ ꯏꯟꯇ꯭ꯔꯣꯗ꯭ꯌꯨꯁ ꯇꯧꯖꯒꯦ꯫ ꯉꯁꯤ ꯃꯥꯡꯗ ꯂꯦꯞꯄꯤꯔꯤꯕ ꯑꯩꯒꯤ ꯕ꯭ꯔꯗꯔꯁꯤꯡ ꯑꯁꯤ ꯃꯅꯤꯄꯨꯔꯒꯤ ꯌꯨꯇ꯭ꯌꯨꯕꯔꯁꯤꯡꯒꯤ ꯃꯔꯛꯇ ꯃꯌꯥꯝꯅ ꯈ꯭ꯋꯥꯏꯗꯒꯤ ꯍꯦꯟꯅ ꯅꯨꯡꯁꯤꯕꯤꯔꯤꯕ, ꯍꯧꯖꯤꯛ ꯑꯩꯈꯣꯏꯅ ꯐꯦꯁꯕꯨꯛꯇ, ꯌꯨꯇ꯭ꯌꯨꯕꯇ ꯃꯈꯣꯏꯒꯤ ꯚꯤꯗꯤꯑꯣꯕꯨ ꯌꯦꯡꯉꯒ ꯉꯥꯏꯍꯥꯛꯇꯪ ꯑꯣꯏꯔꯕꯁꯨ ꯅꯣꯛꯇꯨꯅ ꯄꯣꯊꯥꯔꯤꯕ ꯑꯗꯨꯒꯨꯝꯕ ꯃꯤꯁꯛꯅꯤ, ꯌꯨꯇ꯭ꯌꯨꯕꯔ ꯑꯐꯥꯎꯕꯅꯤ꯫ ꯑꯩꯒꯤ ꯕ꯭ꯔꯗꯔ, ꯑꯩꯈꯣꯏꯒꯤ ꯃꯌꯥꯝꯅ ꯈꯪꯕꯤꯔꯝꯂꯒꯅꯤ, ꯑꯩꯒꯤ ꯕ꯭ꯔꯗꯔ ꯕꯤꯅꯥꯟꯗ, ꯑꯍꯧꯕ ꯈꯨꯕꯥꯛ ꯑꯃ, ꯃꯤꯁꯇꯔ ꯗꯤꯔꯦꯛꯇꯔ꯫ ꯑꯗꯨꯒ ꯁꯤꯗ ꯂꯦꯡꯁꯤꯟꯕꯤꯔꯤꯕꯁꯤꯅ ꯃꯌꯥꯝꯒꯤ ꯑꯦꯛꯇꯔ ꯑꯄꯤꯛ, ꯃꯌꯥꯝ ꯑꯍꯧꯕ ꯈꯨꯕꯥꯛ ꯑꯃ, ꯕ꯭ꯔꯗꯔ ꯑꯄꯤꯛ꯫ ꯍꯥꯏꯒꯠꯂꯛꯏꯁꯤꯗꯤ꯫ ꯑꯃꯗꯤ ꯌꯥꯝꯅ ꯇꯦꯂꯦꯟꯇꯦꯠ ꯑꯣꯏꯕ ꯁꯤꯡꯒꯔꯅꯤ꯫ ꯃꯇꯨꯡ ꯇꯥꯔꯛꯄꯗꯁꯨ ꯃꯍꯥꯛꯀꯤ ꯃꯁꯥꯒꯤ ꯏꯁꯩꯁꯤꯡ ꯍꯥꯏꯕ ꯇꯥꯔꯦ, ꯃꯁꯥꯒꯤ ꯏꯁꯩꯁꯤꯡ ꯄꯨꯊꯣꯛꯆꯔꯒ ꯃꯌꯥꯝꯅ ꯍꯦꯟꯅ ꯅꯨꯡꯁꯤꯕꯤꯕ ꯁꯤꯡꯒꯔ ꯑꯃ ꯑꯣꯏꯁꯅꯨ ꯍꯥꯏꯅ ꯋꯤꯁ ꯇꯧꯖꯔꯤ꯫ ꯁꯅꯥꯍꯜ, ꯃꯌꯥꯝ ꯑꯍꯧꯕ ꯈꯨꯕꯥꯛ ꯑꯃ, ꯁꯅꯥꯍꯜ꯫ Thank you. ꯃꯈꯣꯏꯒ ꯄꯨꯟꯅ ꯑꯩ ꯁꯨꯃꯥꯏꯅ ꯄꯔꯐꯣꯔꯃꯦꯟꯁ ꯇꯧꯕ ꯐꯪꯖꯕ ꯑꯩꯒꯤꯁꯨ ꯌꯥꯝꯅ ꯍꯔꯥꯎꯖꯩ꯫ ꯃꯇꯨꯡ ꯇꯥꯔꯛꯄꯗꯁꯨ ꯑꯗꯨꯝ ꯊꯦꯡꯅꯕ ꯑꯣꯏꯁꯤ꯫ Thank you. ꯊꯥꯒꯠꯆꯔꯤ꯫ ꯃꯌꯥꯝ, ꯑꯩ ꯂꯣꯜꯂꯤꯕ ꯔꯦꯞꯇꯨꯗꯤ ꯑꯩꯈꯣꯏꯒꯤ ꯏꯪꯂꯤꯁꯇꯤ ꯑꯩꯈꯣꯏ ꯁꯥꯏꯟꯇꯤꯁꯇꯐꯥꯎ ꯈꯪꯗꯕ ꯏꯪꯂꯤꯁ꯫ ꯑꯩ ꯏꯁꯥꯃꯛꯁꯨ ꯈꯪꯗꯦ ꯑꯩ ꯂꯣꯜꯂꯤꯁꯦ꯫ ꯁꯥꯏꯟꯇꯤꯁꯅ ꯈꯪꯗꯦ ꯍꯥꯏꯁꯤꯅꯤ꯫ ꯁꯥꯏꯟꯇꯤꯁꯅ ꯈꯪꯗꯕ ꯔꯦꯞ ꯃꯌꯥꯝ ꯑꯃ ꯇꯥꯔꯦ ꯑꯩꯈꯣꯏ ꯏꯪꯂꯤꯁ ꯁꯣꯡ ꯅꯨꯃꯤꯠꯂꯩ ꯍꯥꯏꯇꯥꯔꯦ꯫ ꯑꯗꯣ ꯑꯩꯈꯣꯏ ꯄꯨꯂꯞ ꯇꯥꯃꯤꯟꯅꯔꯦ꯫ ꯑꯗꯣ ꯁꯤꯗ ꯁꯅꯥꯍꯜꯒꯤ ꯑꯆꯧꯕ, ꯁꯅꯥꯍꯜꯒꯤ ꯏꯁꯩꯗ ꯗꯥꯏꯔꯦꯛꯇꯔꯅ ꯃꯥꯒꯤ ꯔꯦꯞꯁꯦ ꯍꯥꯞꯆꯤꯜꯂꯒ ꯌꯥꯝꯅ ꯅꯨꯡꯉꯥꯏꯍꯟꯕꯅꯦ꯫ ꯑꯗꯣ ꯁꯅꯥꯜꯁꯨ ꯐꯨꯜ ꯗꯦꯗꯤꯀꯦꯁꯟ ꯇꯧꯔꯒ ꯁꯛꯑꯦ ꯏꯁꯩꯁꯦ, ꯌꯥꯝ ꯐꯖꯅ, ꯌꯥꯝ ꯁꯛꯅꯤꯡꯅ, ꯊꯋꯥꯏ ꯌꯥꯎꯅ ꯁꯛꯑꯦ꯫ ꯑꯗꯨꯒ ꯗꯥꯏꯔꯦꯛꯇꯔꯁꯨ ꯐꯖꯅ ꯃꯇꯦꯡ ꯇꯧꯋꯦ꯫ ꯑꯗꯣ ꯁꯤꯗ ꯑꯦꯖꯦꯁꯦ ꯌꯥꯝ ꯆꯝꯃꯦ, ꯃꯣꯏ ꯁꯤꯗ ꯌꯥꯎꯃꯤꯟꯅꯕꯁꯤꯗ꯫ ꯑꯄꯤꯛꯁꯨ ꯌꯥꯝ ꯆꯝꯃꯤ, ꯁ꯭ꯇꯦꯖ ꯀꯥꯈꯠꯂ ꯍꯦꯛꯇ ꯗꯥꯟꯁ ꯇꯧꯈꯥꯏ꯫ ꯑꯗꯣ ꯁꯨꯃꯥꯏꯅ ꯑꯗꯨꯝ ꯃꯇꯝ ꯁꯥꯡꯅ ꯄꯨꯜꯂꯒ, ꯑꯇꯣꯞꯄ ꯁꯤ ꯅꯨꯃꯤꯠꯂꯩꯗ ꯇꯧꯔꯤ ꯁꯨꯃꯥꯏꯅ ꯑꯇꯣꯞꯄ ꯃꯒꯙꯤꯔꯥꯒ ꯂꯩꯕꯗꯣ, ꯑꯗꯨꯃꯥꯏꯅ ꯑꯇꯣꯞꯄꯗꯁꯨ ꯏꯁꯩ ꯃꯈꯜ ꯃꯈꯜ ꯅꯨꯡꯉꯥꯏꯕ ꯕꯤꯠ ꯃꯌꯥꯝ ꯑꯃ ꯂꯩꯕꯗꯣ, ꯑꯗꯨꯗꯁꯨ ꯇꯧꯍꯟꯖꯅꯤꯡꯉꯦ꯫ ꯑꯗꯣ ꯃꯣꯏꯒꯤ ꯆꯦꯅꯦꯜꯁꯤꯒꯤ ꯂꯤꯡꯛꯁꯨ ꯍꯥꯞꯆꯔꯝꯒꯦ, ꯑꯗꯨꯒ ꯚꯤꯗꯤꯑꯣꯁꯤ ꯌꯦꯡꯅꯕ ꯂꯤꯡꯛꯇꯣ ꯃꯈꯥꯒꯤ ꯗꯤꯁꯀ꯭ꯔꯤꯞꯁꯟꯗ ꯍꯥꯞꯆꯔꯝꯒꯦ, ꯑꯗꯨꯗ ꯆꯪꯉꯒ ꯌꯦꯡꯕꯤꯌꯣ꯫ ꯑꯗꯨꯒ ꯑꯩꯒꯤ ꯆꯦꯅꯦꯜꯁꯤꯗ ꯑꯅꯧꯕ ꯆꯪꯉꯛꯄ ꯑꯣꯏꯔꯒꯅ ꯁꯕꯁꯀ꯭ꯔꯥꯏꯕ ꯇꯧꯕꯤꯔꯝꯃꯣ, ꯑꯗꯨꯒ ꯕꯦꯜ ꯕꯇꯟꯗ ꯅꯝꯕꯤꯔꯝꯃꯣ, ꯑꯅꯧꯕ ꯚꯤꯗꯤꯑꯣ ꯊꯥꯒꯠꯂꯛꯄ ꯈꯪꯅꯅꯕꯒꯤꯗꯃꯛꯇ꯫ ꯑꯗꯨꯒ ꯚꯤꯗꯤꯑꯣꯁꯦ ꯅꯨꯡꯉꯥꯏꯔꯒꯗꯤ ꯂꯥꯏꯛ ꯇꯧꯕꯤꯔꯝꯃꯣ, ꯅꯨꯡꯉꯥꯏꯇ꯭ꯔꯒꯗꯤ ꯗꯤꯁꯂꯥꯏꯛ ꯇꯧꯕꯤꯔꯝꯃꯣ꯫ ꯑꯗꯨꯒ ꯑꯗꯣꯝꯅ ꯁꯨꯝ ꯐꯣꯡꯗꯣꯛꯅꯤꯡꯕ, ꯑꯗꯨꯒ ꯑꯩꯉꯣꯟꯗꯒꯤ ꯑꯁꯣꯏꯕ ꯌꯥꯎꯔꯕꯁꯨ ꯍꯥꯏꯕꯤꯔꯝꯃꯣ꯫ ꯑꯗꯨꯒ ꯂꯥꯁꯇ ꯁꯖꯦꯁꯟ ꯇꯧꯕꯤꯅꯤꯡꯕ, ꯍꯥꯏꯗꯤ ꯁꯤ ꯇꯧꯕꯤꯔꯛꯑꯣ, ꯁꯤꯁꯦ ꯌꯦꯡꯅꯤꯡꯉꯦ ꯈꯣꯠꯂꯦ ꯍꯥꯏꯕꯤꯔꯛꯄ ꯌꯥꯎꯔꯒꯗꯤ, ꯍꯥꯏꯅꯤꯡꯕ ꯌꯥꯎꯔꯒꯗꯤ ꯑꯗꯨꯝ ꯃꯈꯥꯗ ꯍꯥꯏꯕꯤꯔꯝꯃꯣ꯫ ꯑꯩ ꯁꯣꯏꯗꯅ ꯑꯗꯨꯝ ꯇꯧꯖꯔꯛꯀꯦ꯫ ꯑꯗꯣ ꯉꯁꯤꯒꯤꯗꯤ ꯄꯨꯝꯅꯃꯛꯄꯨ ꯈꯨꯔꯨꯝꯖꯔꯤ꯫